ꯁꯣꯝꯗꯅ ꯌꯥꯆꯪꯂꯛꯄꯒꯤ ꯅꯨꯄꯤ ꯊꯤꯅꯅꯕ ꯀꯣꯏꯂꯥꯡ ꯂꯥꯡꯂꯤ꯫ ꯉꯥꯟꯊꯣꯏ ꯁꯤꯟꯊꯣꯏꯕꯒꯤ ꯀꯥꯗ ꯆꯪꯗꯨꯅ ꯁꯤꯟꯊꯣꯏꯕꯕꯨ ꯈꯨꯔꯝꯃꯤ꯫ ꯁꯤꯟꯊꯣꯏꯕ ꯅꯣꯛꯇꯨꯅ, "ꯐꯗꯤ ꯐꯖꯩꯍꯦ ꯑꯩ ꯅꯨꯄꯤꯁꯦ꯫" ꯉꯥꯟꯊꯣꯏ ꯈꯨꯝꯗꯦ꯫ ꯆꯠꯂꯨꯈꯤꯒꯦ ꯍꯥꯏꯔꯝꯂꯒ ꯃꯃꯥꯏ ꯂꯩꯊꯣꯔꯛꯏ꯫ ꯑꯗꯨꯕꯨ ꯁꯤꯟꯊꯣꯏꯕꯅ ꯃꯈꯨꯠꯇꯨ ꯐꯥꯗꯨꯅ ꯃꯅꯥꯛꯇ ꯈꯪꯆꯤꯡ ꯆꯤꯡꯁꯤꯜꯂꯤ꯫ ꯉꯥꯟꯊꯣꯏ ꯈꯪꯕꯣꯏ ꯀꯩꯕꯣꯏ, "ꯏꯃꯥ!" ꯉꯥꯟꯊꯣꯏꯒꯤ ꯃꯈ꯭ꯋꯥꯡꯗ ꯀꯣꯜꯂꯒ, "ꯑꯁꯨꯛ ꯌꯥꯝꯅ ꯅꯨꯡꯁꯤꯔꯤꯁꯦ ꯀꯩꯒꯤꯅꯣꯕ?" ꯉꯥꯟꯊꯣꯏ ꯁꯤꯟꯊꯣꯏꯕꯕꯨ ꯏꯟꯊꯣꯛꯂꯒ, "ꯅꯨꯡꯁꯤꯕꯤꯌꯨ ꯍꯥꯏꯗꯦ꯫" ꯁꯤꯟꯊꯣꯏꯕ ꯅꯣꯛꯂꯒ ꯉꯥꯟꯊꯣꯏꯒꯤ ꯃꯈꯨꯠꯇꯨ ꯇꯞꯅ ꯑꯃꯨꯛ ꯄꯥꯏꯗꯨꯅ, "ꯑꯩ ꯅꯪ ꯂꯧꯕ ꯊꯨꯅ ꯂꯥꯛꯇꯣꯏꯅꯤꯀꯣ, ꯐꯖꯅ ꯂꯩꯔꯝꯃꯨꯀꯣ꯫" ꯉꯥꯟꯊꯣꯏ ꯃꯈꯨꯠꯇꯨ ꯇꯞꯅ ꯁꯠꯇꯣꯛꯂꯒ, "ꯑꯗꯣ ꯑꯩ ꯆꯠꯂꯨꯈꯤꯒꯦ꯫" ꯁꯤꯟꯊꯣꯏꯕ ꯋꯥꯂꯦꯠꯇꯒꯤ ꯄꯩꯁꯥ ꯈꯔ ꯂꯧꯊꯣꯛꯂꯒ ꯉꯥꯟꯊꯣꯏꯗ ꯄꯤ꯫ "ꯀꯩꯅꯣ ꯗꯗꯥ, ꯌꯥꯝꯃꯜꯂꯦ꯫" "ꯅꯉꯣꯟꯗ ꯄꯤꯕꯕꯨ ꯌꯥꯝꯃꯟꯕ ꯍꯥꯏꯕ ꯑꯃꯃꯨꯛ ꯂꯩꯔꯤꯕꯣ? ꯂꯩꯖꯕ ꯄꯨꯝꯕ ꯅꯪꯒꯤ ꯉꯥꯛꯇꯅꯦ꯫" ꯉꯥꯟꯊꯣꯏ ꯃꯣꯃꯣꯟ ꯅꯣꯛꯂꯒ, "ꯑꯗꯨꯗꯤ ꯑꯩ ꯆꯠꯂꯨꯈꯤꯒꯦ꯫" ꯁꯤꯟꯊꯣꯏꯕ ꯅꯣꯛꯇꯨꯅ ꯂꯩꯍꯧꯏ꯫ ꯉꯥꯟꯊꯣꯏꯁꯨ ꯌꯨꯝ ꯌꯧꯗꯨꯅ ꯃꯥꯡꯒꯣꯟꯗ ꯐꯝꯂꯤꯕ ꯑꯍꯜ ꯂꯃꯟ ꯃꯌꯥꯝꯕꯨ ꯈꯨꯔꯝꯃꯤ꯫ ꯑꯗꯨꯒ ꯃꯥꯒꯤ ꯀꯥꯗ ꯆꯪꯈ꯭ꯔꯦ꯫ ꯃꯌꯥꯝꯁꯨ ꯋꯥꯔꯤ ꯋꯥꯇꯥꯏ ꯉꯥꯏꯍꯥꯛ ꯁꯥꯟꯅꯔꯒ ꯍꯟꯅꯈ꯭ꯔꯦ꯫ ꯉꯥꯟꯊꯣꯏ ꯑꯕꯦꯗ ꯑꯣꯟꯁꯤꯜꯂꯒ, "ꯑꯕꯦ, ꯕꯥꯆꯧꯒ ꯃꯥꯆꯧꯒ ꯂꯥꯛꯇ꯭ꯔꯤ ꯀꯩꯒꯤꯅꯣ? ꯃꯣꯏ ꯑꯩꯉꯣꯟꯗ ꯁꯥꯎꯔꯤꯔꯣ ꯑꯕꯦ?" ꯑꯕꯦꯅ, "ꯃꯣꯏꯁꯨ ꯊꯕꯛ ꯆꯤꯟꯕꯒꯤ ꯑꯣꯏꯔꯝꯅꯤꯌꯦ, ꯀꯩꯁꯨ ꯈꯜꯂꯨꯅꯨꯁꯦ꯫" ꯑꯣꯀꯦꯟ ꯋꯥ ꯑꯃꯠꯇ ꯉꯥꯡꯗꯦ, ꯃꯥꯒꯤ ꯀꯥꯗ ꯑꯗꯨꯝ ꯆꯪꯈ꯭ꯔꯦ꯫ ꯏꯕꯦꯝꯃꯗꯤ ꯉꯥꯟꯊꯣꯏꯒꯤ ꯀꯥꯗ ꯆꯪꯂꯛꯇꯨꯅ, "ꯂꯩꯁꯥꯕꯤ ꯐꯥꯔꯦꯗ ꯏꯆꯥꯗꯤ, ꯆꯦꯜꯂꯦ ꯀꯥꯏꯅꯒ ꯌꯥꯝ ꯂꯦꯝꯃꯤꯅꯦ ꯍꯥ, ꯌꯥꯝ ꯂꯦꯝꯃꯦꯕ꯫" ꯉꯥꯟꯊꯣꯏ ꯈꯨꯝꯗꯦ, ꯇꯨꯃꯤꯟꯅ ꯑꯗꯨꯝ ꯂꯩ꯫ ꯕꯦꯝꯃꯅ ꯑꯃꯨꯛ, "ꯅꯪꯅ ꯆꯦꯜꯂꯦ ꯍꯥꯏꯔꯒ ꯍꯦꯛꯇ ꯍꯣꯡꯅꯤ ꯈꯜꯂꯤꯔꯣ? ꯑꯣꯏꯔꯔꯣꯏ ꯈꯪꯉꯕ, ꯑꯣꯏꯔꯔꯣꯏ꯫" ꯑꯕꯦ ꯁꯥꯎꯅꯤꯡꯅ, "ꯑꯣꯏꯔꯣꯏ ꯍꯥꯏꯁꯦ ꯅꯪ ꯂꯩꯒꯦ ꯍꯥꯏꯔꯣ?" ꯕꯦꯝꯃꯅ, "ꯑꯩꯒꯤ ꯅꯨꯡꯁꯤꯕꯤꯗꯤ ꯑꯩꯒꯤ, ꯈꯪꯉꯕ? ꯀꯅꯥꯒꯤꯁꯨ ꯑꯣꯏꯕ ꯌꯥꯔꯣꯏ꯫" ꯑꯕꯦꯅ, "ꯍꯥꯍꯥꯌꯣ, ꯅꯣꯛꯆꯅꯤꯡꯗ꯭ꯔꯥ ꯁꯛꯇꯥꯁꯤꯒ?" ꯑꯕꯦ ꯉꯥꯟꯊꯣꯏꯗ ꯑꯣꯟꯁꯤꯜꯂꯒ, "ꯊꯣꯏ, ꯂꯥꯛꯑꯣ, ꯑꯩꯈꯣꯏꯗ ꯂꯩꯔꯨꯔꯁꯤ ꯉꯁꯤ꯫" ꯉꯥꯟꯊꯣꯏꯅ, "ꯑꯕꯦ, ꯌꯥꯔꯅꯤꯌꯦ, ꯊꯦꯡꯉꯦ, ꯅꯪꯁꯨ ꯆꯠꯂꯣ꯫" ꯑꯕꯦ ꯅꯨꯡꯉꯥꯏꯇꯅ, "ꯊꯣꯏ, ꯅꯪ ꯑꯩꯉꯣꯟꯗ ꯁꯥꯎꯔꯤꯔꯣ?" ꯉꯥꯟꯊꯣꯏ ꯅꯣꯛꯂꯒ, "ꯀꯩꯒꯤ ꯑꯩꯗꯤ ꯁꯥꯎꯗꯣꯏꯕ?" "ꯐꯔꯦ, ꯑꯗꯨꯗꯤ ꯑꯩ ꯆꯠꯂꯒꯦꯀꯣ꯫ ꯅꯪꯁꯨ ꯐꯖꯅ ꯂꯩꯌꯨ꯫ ꯑꯩ ꯆꯠꯈꯤꯕꯒ ꯊꯣꯡꯁꯦ ꯐꯖꯅ ꯂꯣꯟꯁꯤꯜꯂꯣ꯫" ꯑꯕꯦꯁꯨ ꯆꯠꯈ꯭ꯔꯦ꯫ ꯉꯥꯟꯊꯣꯏ ꯑꯕꯦ ꯆꯠꯈꯤꯕꯒ ꯊꯣꯡ ꯂꯣꯟꯁꯤꯜꯂꯤ꯫ ꯑꯗꯨꯒ ꯇꯞꯅ ꯍꯤꯞꯊꯈꯤ꯫ ꯉꯥꯏꯍꯥꯛ ꯂꯩꯔꯒ ꯊꯣꯡꯗꯨ ꯀꯟꯅ ꯊꯤꯜꯂꯛꯏ꯫ ꯉꯥꯟꯊꯣꯏ ꯈꯪꯄ꯭ꯔꯦꯛ ꯈꯪꯅ ꯐꯨꯛ ꯍꯧꯒꯠꯂꯤ꯫ ꯊꯣꯡꯗꯨ ꯍꯥꯡꯒꯦ ꯍꯦꯛ ꯇꯧꯕꯒ ꯉꯥꯟꯊꯣꯏꯒꯤ ꯐꯣꯟꯗꯨ ꯈꯣꯡꯂꯛꯏ꯫ ꯉꯥꯟꯊꯣꯏ ꯐꯣꯟꯗꯨ ꯌꯦꯡꯂꯨꯕꯗ ꯑꯕꯦ ꯑꯣꯏꯔꯝꯃꯤ꯫ ꯇꯞꯅ ꯄꯥꯏꯈꯠꯇꯨꯅ, "ꯑꯕꯦ꯫" ꯑꯕꯦ ꯄꯥꯈꯠꯅ, "ꯅꯪ ꯀꯥꯏꯗ ꯂꯩꯒꯦ ꯊꯣꯏ?" "ꯀꯥꯗ ꯂꯩꯌꯦ, ꯀꯩꯗꯧꯔꯒꯦ?" "ꯊꯣꯡ ꯂꯣꯟꯁꯤꯟꯕ꯭ꯔꯣ?" "ꯎꯝ, ꯀꯩꯗꯧꯔꯒꯦ ꯍꯥꯏꯕ ꯑꯗꯣ?" "ꯗꯥ ꯉꯝꯕ ꯅꯣꯏꯗ ꯆꯪꯈꯤꯕꯅꯦ, ꯆꯦꯛꯁꯤꯜꯂꯨꯀꯣ, ꯐꯖꯅ ꯂꯩꯌꯨ꯫" ꯑꯁꯤ ꯍꯥꯏꯔꯒ ꯐꯣꯟꯗꯨ ꯊꯝꯈ꯭ꯔꯦ꯫ ꯃꯄꯥꯟꯗꯒꯤꯁꯨ ꯊꯣꯡꯗꯨ ꯊꯤꯜꯂꯛꯄ ꯂꯦꯞꯇꯦ꯫ ꯉꯥꯟꯊꯣꯏ ꯃꯁꯥꯗꯨ ꯄꯥꯈꯠꯄꯅ ꯂꯣꯏꯔꯦ꯫ ꯉꯥꯏꯍꯥꯛꯇꯪꯗꯨꯗ ꯇꯧꯐꯝ ꯈꯪꯗꯦ꯫ ꯏꯕꯦꯝꯃꯅ, "ꯅꯅꯥꯗꯣ ꯇꯥꯗ꯭ꯔꯣ? ꯃꯤꯅ ꯊꯣꯡ ꯍꯥꯡꯉꯣ ꯍꯥꯏꯔꯤꯁꯤꯕꯣ? ꯊꯣꯡꯁꯦ ꯍꯥꯡꯉꯨꯅꯦꯍꯦ! ꯊꯣꯡꯁꯦ ꯅꯝꯈꯥꯏꯔꯒ ꯆꯪꯂꯛꯑꯣ ꯍꯥꯏꯕ꯭ꯔꯣ?" ꯉꯥꯟꯊꯣꯏꯗꯤ ꯃꯁꯥꯗꯨ ꯍꯨꯃꯥꯡ ꯀꯥꯡꯗꯨꯅ ꯐꯝꯗꯨꯅ ꯂꯩ꯫ ꯊꯣꯡꯗꯨ ꯍꯥꯡꯃꯟꯗꯕꯗꯨꯗ ꯑꯀꯣꯟꯕꯗꯗꯤ ꯀꯔꯤꯁꯨ ꯍꯥꯏꯔꯛꯇ꯭ꯔꯦ꯫ ꯉꯥꯟꯊꯣꯏ ꯅꯦ ꯇꯥꯅ ꯇꯨꯝꯊꯈ꯭ꯔꯦ꯫ ꯁꯣꯝꯗꯅ ꯁꯤꯟꯊꯣꯏꯕ ꯉꯥꯟꯊꯣꯏꯗ ꯐꯣꯟ ꯍꯟꯖꯤꯟ ꯍꯟꯖꯤꯟ ꯇꯧꯏ꯫ ꯑꯗꯨꯕꯨ ꯄꯥꯏꯔꯛꯇꯦ꯫ ꯇꯨꯝꯈ꯭ꯔꯕ ꯃꯥꯜꯂꯦ ꯈꯟꯗꯨꯅ ꯃꯥꯁꯨ ꯇꯨꯝꯊꯈ꯭ꯔꯦ꯫ ꯑꯉꯟꯕ ꯑꯌꯨꯛꯅꯤ꯫ ꯉꯥꯟꯊꯣꯏ ꯉꯟꯇꯥ ꯍꯧꯒꯠꯇꯨꯅ ꯊꯕꯛ ꯏꯪꯈꯥꯡ ꯂꯣꯏꯁꯤꯜꯂꯤ꯫ ꯄꯥꯛꯂꯕ ꯁꯨꯃꯥꯡꯗꯨ ꯊꯨꯡꯅꯅꯕ ꯋꯥꯏ ꯇꯩꯔꯤ꯫ ꯁꯨꯝ ꯃꯅꯤꯡ ꯍꯟ ꯍꯟꯅ ꯇꯩꯔꯛꯄꯗ ꯉꯥꯟꯊꯣꯏ ꯃꯁꯥꯗ ꯀꯩꯅꯣꯝꯃ ꯊꯦꯡꯕꯒꯨꯝ ꯇꯧꯕꯗꯨꯗ ꯃꯅꯤꯡꯗ ꯐꯠ ꯌꯦꯡꯉꯤ꯫ ꯉꯝꯕ ꯅꯣꯛꯇꯨꯅ, "ꯈꯪꯉꯤꯔꯥ?" "ꯀꯩꯒꯤꯅꯣ ꯅꯪꯅ ꯁꯤꯗ ꯂꯥꯛꯏꯁꯦ?" "ꯑꯩ ꯉꯔꯥꯡ ꯁꯤꯗ ꯑꯍꯤꯡ ꯂꯦꯛꯑꯦ꯫" "ꯀꯩ ꯃꯔꯝꯒꯤ? ꯌꯨꯝꯁꯤꯒ ꯅꯪ ꯀꯔꯤ ꯃꯔꯤ ꯂꯩꯅꯩ? ꯅꯪꯅ ꯌꯨꯝꯁꯤꯗ ꯂꯥꯛꯏꯕꯁꯦ?" ꯉꯝꯕ ꯅꯣꯛꯇꯨꯅ, "ꯅꯪꯕꯨ ꯑꯩꯒꯤ ꯑꯣꯏꯅꯕ ꯅꯪꯕꯨ ꯂꯧꯕ ꯂꯥꯛꯄꯅꯦ꯫ ꯑꯗꯨꯕꯨ ꯍꯧꯖꯤꯛꯇꯤ ꯄꯨꯔꯣꯏ꯫ ꯃꯇꯥꯡ ꯆꯥꯕꯗ ꯁꯣꯏꯗꯅ ꯅꯪꯕꯨ ꯑꯩꯒꯤ ꯑꯣꯏꯒꯅꯤ꯫" ꯉꯥꯟꯊꯣꯏ ꯉꯝꯕꯒꯤ ꯃꯃꯥꯏꯗ ꯋꯥꯏ ꯇꯩꯔꯤꯕ ꯏꯁꯤꯡꯗꯨ ꯍꯩꯖꯤꯜꯂꯤ꯫ "ꯅꯪ ꯑꯩꯁꯦ ꯀꯔꯤ ꯑꯣꯏꯅ ꯎꯒꯦ ꯍꯥ? ꯂꯨꯛꯃꯥꯏꯗ ꯍꯥꯞꯄ ꯂꯥꯏꯙꯤꯕꯤ ꯑꯣꯏꯅ ꯎꯕ꯭ꯔꯣ?" ꯉꯝꯕ ꯃꯃꯥꯏꯗꯨ ꯃꯈꯨꯠꯅ ꯇꯩꯊꯣꯛꯂꯒ, "ꯅꯪ ꯅꯨꯄꯤꯅꯦ, ꯑꯩꯅ ꯍꯧꯖꯤꯛꯃꯛ ꯅꯪꯕꯨ ꯐꯥꯔꯒ ꯄꯨꯕꯁꯨ ꯉꯝꯃꯦ, ꯑꯗꯨꯕꯨ ꯑꯩ ꯇꯧꯔꯣꯏ꯫ ꯃꯔꯝꯗꯤ ꯅꯪꯗꯤ ꯑꯩꯒꯤ ꯑꯣꯏꯒꯗꯕꯒꯤ ꯉꯥꯏꯔꯒ ꯂꯩꯔꯕꯅꯤ꯫" ꯉꯥꯟꯊꯣꯏ ꯅꯣꯛꯂꯒ, "ꯊꯧꯅꯥ ꯌꯥꯝ ꯐꯩ꯫ ꯅꯪ ꯅꯁꯥꯅ ꯅꯨꯄꯤ ꯐꯥꯔꯒ, ꯅꯨꯄꯤꯗ ꯁꯤꯡꯅꯔꯒ, ꯅꯁꯥꯅ ꯅꯁꯥꯕꯨ ꯅꯪ ꯅꯨꯄꯥꯅꯤ, ꯀꯜꯂꯤ ꯍꯥꯏꯅ ꯃꯨꯛꯆꯔꯤꯕꯗꯣ ꯅꯃꯥꯏꯗꯣ ꯏꯀꯥꯏꯗ꯭ꯔꯣ? ꯅꯨꯄꯥ ꯊꯣꯛꯄ ꯍꯥꯏꯔꯤꯕꯁꯦ ꯅꯨꯄꯤ ꯑꯩꯈꯣꯏꯗ ꯁꯤꯡꯅꯔꯒ ꯅꯨꯄꯥ ꯊꯣꯛꯄ ꯅꯠꯇꯦ꯫ ꯃꯗꯨ ꯅꯪ ꯈꯪꯖꯤꯟꯕ ꯐꯩ꯫" ꯉꯥꯟꯊꯣꯏ ꯑꯁꯤ ꯍꯥꯏꯔꯝꯂꯒ ꯋꯥꯏ ꯇꯩꯔꯤꯕ ꯀꯣꯟꯗꯨ ꯄꯥꯏꯔꯒ ꯆꯠꯈꯤ꯫ ꯉꯝꯕ ꯁꯥꯎꯅ, "ꯅꯪ ꯑꯩꯅ ꯅꯨꯡꯁꯤꯔꯦ ꯃꯇꯤꯛ ꯅꯥꯄꯨꯟ ꯀꯥꯕ ꯁꯥꯏ꯫ ꯑꯩꯅ ꯀꯩꯗꯧꯕ ꯉꯝꯒꯦ ꯍꯥꯏꯕꯗꯣ ꯅꯃꯤꯠ ꯊꯤꯠꯅ ꯌꯦꯡꯉꯨ꯫" ꯕꯦꯝꯃꯁꯨ ꯊꯣꯛꯂꯛꯇꯨꯅ, "ꯀꯩ ꯍꯥꯏꯔꯝꯃꯒꯦ?" ꯉꯝꯕꯅ, "ꯑꯁꯨꯛ ꯎꯁꯤꯠꯇꯕ!" "ꯀꯩꯁꯨ ꯈꯜꯂꯨꯅꯨꯁꯦ, ꯑꯩ ꯇꯧꯔꯛꯀꯦ꯫ ꯗꯥ ꯉꯝꯕ, ꯅꯪ ꯑꯁꯤ ꯅꯨꯄꯤꯁꯦ ꯂꯧꯗꯕ ꯌꯥꯔꯣꯏ꯫ ꯗꯥ ꯁꯤꯟꯊꯣꯏꯕꯕꯨ ꯑꯩꯒꯤ ꯏꯐꯝꯗꯒꯤ ꯃꯨꯟꯗꯨꯅ ꯄꯨꯕꯁꯨ ꯌꯥꯔꯣꯏ꯫" ꯉꯝꯕ ꯅꯣꯛꯐꯦꯠ ꯇꯧꯔꯒ, "ꯑꯩ ꯂꯩꯔꯤ ꯀꯩꯗꯧꯔꯒꯦ? ꯃꯥꯕꯨ ꯁꯣꯏꯗꯅ ꯑꯩꯅ ꯄꯨꯒꯅꯤ꯫" "ꯑꯗꯨꯅꯤꯗꯅ ꯅꯨꯄꯥ ꯍꯥꯏꯁꯤꯗꯤ꯫" ꯑꯁꯨꯝꯅ ꯅꯣꯡꯃ ꯅꯤꯅꯤ ꯍꯧꯈ꯭ꯔꯦ꯫ ꯉꯝꯕꯗꯤ ꯉꯥꯟꯊꯣꯏ ꯂꯨꯝꯃꯤꯅꯤ ꯍꯥꯏꯗꯨꯅ ꯅꯨꯃꯤꯗꯥꯡ ꯅꯨꯃꯤꯗꯥꯡ ꯊꯦꯡꯂ ꯊꯦꯡꯂꯀꯥꯟꯗ ꯑꯗꯨꯝ ꯂꯥꯛꯏ꯫ ꯑꯣꯃꯤꯂꯥꯁꯨ ꯃꯥꯒꯤ ꯅꯤꯡꯕꯕꯨ ꯊꯨꯡꯂꯗꯤ ꯈꯟꯅ ꯀꯔꯤꯁꯨ ꯍꯥꯏꯗꯦ꯫ ꯀꯔꯝꯅꯕꯨ ꯍꯣꯡꯂꯛꯂꯤꯕ ꯉꯝꯕꯒꯤ ꯃꯇꯧꯅꯣ ꯈꯪꯗ꯭ꯔꯦ꯫ ꯍꯧꯖꯤꯛꯇꯤ ꯍꯤꯡꯆꯥ ꯌꯥꯏꯇꯝꯕꯒꯤ ꯁꯛꯂꯣꯟ ꯂꯧꯔꯦ꯫ ꯅꯣꯡꯃ ꯉꯝꯕ ꯕꯦꯝꯃꯒ ꯂꯣꯏꯅꯅ ꯊꯕꯛ ꯑꯃ ꯆꯠꯁꯤ ꯍꯥꯏꯅ ꯕꯦꯝꯃꯅ ꯀꯧꯗꯨꯅ ꯆꯠꯂꯤ꯫ ꯍꯜꯂꯛꯄꯗ, "ꯗꯥ ꯉꯝꯕ, ꯉꯁꯤꯗꯤ ꯆꯠꯈ꯭ꯔꯅꯨ, ꯍꯧꯖꯤꯛꯇꯒꯤ ꯑꯗꯨꯝ ꯂꯩꯔꯣ꯫" ꯉꯝꯕ ꯅꯣꯛꯇꯨꯅ, "ꯑꯩꯁꯨ ꯂꯩꯅꯤꯡꯂꯤꯅꯤꯅꯦ, ꯑꯩꯅ ꯍꯦꯟꯅ ꯆꯠꯅꯤꯡꯗꯦꯅꯦ꯫" "ꯑꯁꯦꯡꯕꯩ?" "ꯑꯗꯣ ꯑꯩ ꯉꯁꯤ ꯀꯥꯏ ꯇꯨꯝꯗꯣꯏꯅꯣ?" "ꯀꯥꯏꯗ ꯇꯨꯝꯒꯦ ꯍꯥꯏꯅꯣ? ꯑꯩꯈꯣꯏ ꯆꯦ ꯃꯅꯥꯛꯇ ꯇꯨꯝꯒꯦ ꯍꯥꯏꯔꯣ?" ꯉꯝꯕ ꯈꯨꯝꯗ꯭ꯔꯦ, ꯅꯣꯛꯂꯒ ꯂꯩ꯫ ꯄꯨꯡꯗꯤ 7 ꯇꯥꯁꯤꯜꯂꯛꯂꯦ꯫ ꯃꯍꯩ ꯃꯍꯩ ꯆꯥꯛ ꯆꯥꯅꯕ ꯇꯣꯛꯂꯒ ꯃꯥꯒꯤ ꯃꯥꯒꯤ ꯀꯥꯗ ꯆꯪꯅꯈꯤ꯫ ꯑꯣꯀꯦꯟꯁꯨ ꯉꯝꯕ ꯂꯩꯔꯤꯕꯗꯨ ꯃꯥꯁꯨ ꯌꯥꯏ, ꯀꯔꯤꯁꯨ ꯍꯥꯏꯗꯦ꯫ ꯉꯥꯟꯊꯣꯏꯁꯨ ꯃꯥꯅ ꯍꯥꯏꯔꯨꯔꯒ ꯐꯖꯐꯝ ꯂꯩꯇꯦ ꯈꯟꯅ ꯀꯤꯅ ꯀꯅꯥꯗꯁꯨ ꯍꯥꯏꯗꯦ꯫ ꯑꯗꯨꯕꯨ ꯀꯤꯕꯅꯗꯤ ꯃꯁꯥꯗꯨ ꯂꯣꯏꯔꯕꯅꯤ꯫ ꯉꯥꯟꯊꯣꯏ ꯀꯤꯅ ꯀꯤꯅ ꯑꯗꯨꯝ ꯃꯁꯥꯗꯨ ꯅꯣꯡꯃꯇ ꯅꯦ ꯇꯥꯅ ꯇꯨꯝꯕ ꯍꯥꯏꯕꯗꯨ ꯑꯣꯏꯗ꯭ꯔꯦ꯫ ꯁꯤꯟꯊꯣꯏꯕꯁꯨ ꯊꯕꯛꯅ ꯆꯤꯟꯕꯒ ꯐꯣꯟ ꯀꯌꯥ ꯇꯧꯗꯦ꯫ ꯑꯗꯨꯕꯨ ꯉꯁꯤꯗꯤ ꯁꯤꯟꯊꯣꯏꯕ ꯉꯥꯟꯊꯣꯏꯗ ꯀꯣꯜ ꯇꯧꯔꯛꯏ꯫ ꯉꯥꯟꯊꯣꯏ ꯐꯣꯟꯗꯨ ꯍꯦꯛ ꯄꯥꯏꯕꯒ, "ꯇꯨꯝꯃꯕꯣ?" "ꯇꯨꯝꯗ꯭ꯔꯤꯌꯦ꯫" "ꯑꯩ ꯅꯨꯄꯤꯁꯦ ꯍꯥꯟꯅꯒ ꯌꯥꯝ ꯃꯥꯟꯅꯗ꯭ꯔꯦ꯫" "ꯑꯩ ꯊꯝꯃꯒꯦ꯫" "ꯉꯁꯤꯈꯛ ꯀꯣꯜ ꯇꯧꯔꯛꯄꯁꯤꯗꯀꯣ꯫" "ꯀꯩ ꯍꯥꯏꯗꯣꯏꯅꯣ ꯍꯥꯏꯔꯣ꯫" "ꯃꯋꯥꯅ ꯀꯣꯜ ꯇꯧꯔꯛꯄꯗ ꯀꯩ ꯍꯥꯏꯗꯣꯏꯅꯣ ꯍꯥꯏꯁꯦ ꯀꯔꯤꯅꯣꯕ?" ꯉꯥꯟꯊꯣꯏ ꯉꯁꯥꯏ ꯃꯈꯩ ꯈꯔ ꯀꯤꯔꯝꯕꯗꯨ ꯍꯧꯖꯤꯛꯇꯤ ꯈꯔ ꯐꯔꯦ꯫ ꯇꯞꯅ, "ꯗꯗꯥ, ꯋꯥ ꯂꯤꯠꯅꯕ ꯂꯥꯛꯈꯤꯔꯣꯏ ꯍꯥꯏꯔꯣ?" ꯁꯤꯟꯊꯣꯏꯕ ꯅꯣꯛꯂꯒ, "ꯏꯅꯥꯛꯇ ꯌꯥꯝ ꯂꯩꯅꯤꯡꯂꯕꯣ?" ꯉꯥꯟꯊꯣꯏꯗꯤ ꯃꯌꯨꯝꯒꯤ ꯃꯇꯧꯗꯨ ꯎꯕꯗ ꯃꯥ ꯇꯁꯦꯡꯅ ꯂꯩꯅꯤꯡꯗ꯭ꯔꯦ꯫ ꯑꯗꯨꯒꯤ ꯈꯜꯂꯒ ꯍꯥꯏꯕꯅꯤ꯫ ꯉꯥꯟꯊꯣꯏꯅ ꯈꯨꯝꯂꯛꯇ꯭ꯔꯕꯗ ꯁꯤꯟꯊꯣꯏꯕꯅ ꯑꯃꯨꯛꯀꯁꯨ, "ꯊꯣꯏ꯫" "ꯇꯥꯏꯌꯦ꯫" "ꯑꯗꯣ ꯅꯪ ꯕꯕꯥꯗ ꯈꯔ ꯍꯥꯏꯌꯨ꯫ ꯑꯩꯁꯨ ꯅꯪꯕꯨ ꯏꯅꯥꯛꯇ ꯌꯥꯝ ꯊꯝꯅꯤꯡꯉꯦ꯫" "ꯗꯗꯥ, ꯑꯩ ꯕꯕꯥꯗ ꯍꯥꯏꯕ ꯉꯝꯗꯦ꯫ ꯑꯩ ꯀꯤꯌꯦ꯫" "ꯀꯔꯤꯒꯤ ꯀꯤꯔꯤꯕ?" ꯉꯥꯟꯊꯣꯏ ꯈꯟꯊꯗꯅ ꯍꯥꯏꯗꯣꯛꯈꯤꯕꯅꯤ꯫ ꯑꯗꯨꯕꯨ ꯑꯃꯨꯛ ꯒ꯭ꯌꯥꯟ ꯇꯥꯔꯛꯇꯨꯅ, "ꯍꯥ, ꯀꯩꯕꯣ?" "ꯅꯪ ꯍꯧꯖꯤꯛ ꯍꯥꯏꯗꯣ ꯍꯥꯏꯕ꯫" "ꯑꯩꯅ ꯍꯥꯏꯗꯤ ꯕꯕꯥꯗ ꯍꯥꯏꯕꯗꯣ ꯀꯤ, ꯗꯗꯥ ꯍꯣꯏꯅ ꯑꯣꯏꯅ ꯍꯧꯗꯣꯔꯛꯑꯣ ꯍꯥꯏꯕꯅꯦ꯫" "ꯕꯕꯥꯗ ꯑꯩ ꯁꯣꯏꯗꯅ ꯍꯥꯏꯔꯒꯦ꯫" "ꯑꯗꯣ ꯗꯗꯥ, ꯑꯩ ꯇꯨꯝꯃꯒꯦ꯫" "ꯇꯨꯝꯃꯣ꯫ ꯑꯗꯣ ꯐꯣꯟ ꯑꯗꯨꯝ ꯄꯥꯏꯌꯨ꯫" "ꯀꯩꯒꯤ? ꯊꯝꯃꯒꯦ꯫" "ꯉꯁꯤꯒ ꯍꯥꯏꯕꯗꯀꯣ, ꯅꯪ ꯑꯩꯅ ꯉꯁꯤꯇꯪ ꯑꯩ ꯅꯨꯄꯤꯁꯦ ꯁꯨꯝꯖꯒꯦ ꯇꯧꯕꯅꯦ꯫" ꯉꯥꯟꯊꯣꯏ ꯃꯇꯣꯝꯇ ꯃꯣꯃꯣꯟ ꯅꯣꯛꯂꯛꯏ꯫ "ꯍꯔꯥꯎꯔꯤꯔꯥ?" ꯉꯥꯟꯊꯣꯏ ꯉꯛꯅ, "ꯀꯩꯕ?" "ꯅꯇꯣꯝꯇ ꯅꯣꯛꯂꯤꯗꯣ꯫" ꯉꯥꯟꯊꯣꯏ ꯅꯣꯛꯄꯗꯨ ꯍꯟꯖꯤꯜꯂꯒ, "ꯅꯣꯛꯇꯤꯌꯦ꯫" "ꯍꯣꯏꯁꯦ ꯐꯔꯦ, ꯇꯨꯝꯃꯣ, ꯐꯣꯟꯗꯣ ꯑꯗꯨꯝ ꯄꯥꯏꯌꯨꯀꯣ꯫ ꯉꯁꯤꯗꯤ ꯏꯇꯨ ꯁꯪꯊꯒꯦ꯫" ꯉꯥꯟꯊꯣꯏ ꯃꯣꯃꯣꯟ ꯅꯣꯛꯂꯒ ꯐꯣꯟꯗꯨ ꯀꯛꯇ꯭ꯔꯦ꯫ ꯃꯣꯟ ꯃꯌꯥꯗ ꯑꯗꯨꯝ ꯊꯝꯃꯤ꯫ ꯑꯗꯨꯒ ꯇꯞꯅ ꯇꯨꯝꯊꯈꯤ꯫ ꯁꯤꯟꯊꯣꯏꯕꯁꯨ ꯃꯇꯣꯝꯇ ꯅꯣꯛꯇꯨꯅ, "ꯈꯪꯗ꯭ꯔꯦꯗ, ꯑꯩ ꯅꯨꯄꯤꯁꯦ ꯁꯨꯝ ꯅꯨꯡꯁꯤꯔꯦ꯫ ꯂꯧꯗ꯭ꯔꯤꯀꯥꯟꯗ ꯑꯁꯨꯛ ꯅꯨꯡꯁꯤꯔꯁꯤꯅꯗꯤ ꯏꯅꯥꯛꯇꯒ ꯂꯩꯔꯗꯤꯕ ꯑꯩꯗꯤ ꯆꯥꯊꯣꯛꯅꯤꯡꯒꯗꯧꯕ ꯃꯥꯜꯂꯤꯗ ꯆꯩꯗ꯫" ꯃꯇꯣꯝꯇ ꯃꯣꯟꯗ꯭ꯔꯪ ꯑꯃꯗ ꯇꯥꯎꯗꯨꯅ ꯂꯩ꯫ ꯑꯉꯥꯎꯕꯒꯨꯝ ꯑꯃꯨꯛꯁꯨ ꯃꯇꯣꯝꯇ ꯄꯪꯅꯣꯛꯇ ꯅꯣꯛꯏ꯫ ꯄꯨꯡ ꯈꯔ ꯊꯦꯡꯖꯤꯜꯂꯛꯄꯗ ꯁꯤꯟꯊꯣꯏꯕꯁꯨ ꯃꯁꯥꯗꯨ ꯇꯞꯅ ꯎꯏꯊꯈꯤ꯫ ꯁꯤꯟꯊꯣꯏꯕ ꯑꯌꯨꯛꯇꯨꯗ ꯇꯣꯝꯕꯤꯅ ꯍꯧꯗꯣꯛꯄ ꯂꯥꯛꯏ꯫ "ꯊꯣꯏꯕ, ꯊꯣꯏꯕ, ꯍꯧꯒꯠꯂꯣꯅꯦ, ꯄꯨꯡ ꯊꯦꯡꯉꯦꯅꯦ꯫" ꯁꯤꯟꯊꯣꯏꯕ ꯃꯃꯤꯠ ꯄꯥꯡꯂꯤ ꯄꯥꯡꯂꯤ ꯇꯧꯔꯒ, "ꯄꯨꯡ ꯀꯌꯥ ꯇꯥꯔꯒꯦ ꯀꯀꯥ?" "7 ꯇꯥꯔꯕꯅꯦ꯫ ꯂꯥꯛꯑꯣ, ꯅꯁꯥꯗꯣ ꯁꯦꯡꯗꯣꯛꯑꯔꯣ꯫ ꯑꯩ ꯆꯥꯅꯕ ꯁꯦꯝꯃꯨꯈꯤꯒꯦ꯫" ꯁꯤꯟꯊꯣꯏꯕꯁꯨ ꯋꯥꯁꯔꯨꯝ ꯆꯪꯗꯨꯅ ꯃꯁꯥ ꯁꯦꯡꯗꯣꯛꯇꯨꯅ ꯀꯨꯝꯊꯔꯛꯏ꯫ ꯃꯃꯥꯒ ꯃꯄꯥꯒ ꯐꯝꯗꯨꯅ ꯂꯩꯔꯝꯃꯤ꯫ ꯇꯣꯝꯕꯤꯅ ꯆꯥꯅꯕꯁꯤ ꯂꯥꯡꯂꯤ꯫ ꯀꯨꯟꯖꯣꯅ, "ꯂꯥꯛꯑꯣꯅꯦ, ꯅꯪ ꯉꯥꯏꯔꯤꯅꯤꯅꯦ꯫" ꯁꯤꯟꯊꯣꯏꯕ ꯃꯄꯥꯒꯤ ꯃꯅꯥꯛꯇ ꯐꯝꯊꯔꯛꯇꯨꯅ, "ꯕꯕꯥ, ꯀꯩꯅꯣꯝꯇ ꯍꯥꯏꯒꯦ꯫" ꯀꯨꯟꯖꯣ ꯃꯆꯥꯗ ꯌꯦꯡꯂꯒ, "ꯍꯥꯏꯌꯨꯅꯦ, ꯀꯩ ꯋꯥꯅꯣ? ꯑꯁꯣꯝꯗꯒꯤ ꯋꯥ ꯂꯦꯞꯅꯕꯒꯤ ꯑꯝꯇ ꯍꯥꯏꯔꯛꯇ꯭ꯔꯣ?" "ꯍꯥꯏꯔꯛꯇꯦꯅꯦ, ꯑꯗꯨꯒꯤ ꯃꯔꯝꯗꯒ ꯑꯃꯠꯇ꯫ ꯑꯩ ꯏꯕꯥꯏꯗ ꯀꯣꯜ ꯇꯧꯔꯒ ꯍꯪꯂꯒꯦ꯫ ꯈꯔ ꯊꯨꯅ ꯑꯝꯇ ꯍꯪꯉꯨ꯫" ꯔꯥꯅꯤꯅ, "ꯏꯆꯥꯕꯨ ꯌꯨꯝ ꯌꯥꯝ ꯄꯥꯅꯤꯡꯂꯕ꯭ꯔꯅꯦ?" ꯁꯤꯟꯊꯣꯏꯕ ꯃꯃꯥꯗ ꯅꯣꯛꯁꯤꯜꯂꯒ, "ꯄꯥꯅꯤꯡꯗ꯭ꯔꯗꯤ ꯀꯩꯅꯣ ꯏꯃꯥ? ꯃꯤ ꯑꯃꯗꯣ ꯏꯅꯥꯛꯇ ꯊꯝꯅꯤꯡꯂꯕꯅꯦ꯫" ꯇꯣꯝꯕꯤ ꯀꯣꯐꯤꯗꯨ ꯍꯩꯅ ꯍꯩꯅ, "ꯏꯀꯥꯏꯕꯒꯤ ꯖꯒꯥꯗꯨ ꯂꯧꯊꯣꯛꯈ꯭ꯔꯕ꯭ꯔꯣ ꯅꯪꯕꯣ? ꯀꯥꯏꯗ ꯃꯥꯡꯈ꯭ꯔꯒꯦ ꯍꯥꯏꯕꯅꯤꯗ?" ꯁꯤꯟꯊꯣꯏꯕ ꯇꯦꯕꯜꯗ ꯊꯝꯂꯤꯕ ꯍꯩ ꯔꯥ ꯃꯌꯥꯝꯗꯨꯗꯒꯤ ꯑꯃ ꯄꯥꯏꯔꯒ ꯆꯤꯛꯏ꯫ ꯑꯗꯨꯒ ꯇꯣꯝꯕꯤꯗ ꯑꯣꯟꯁꯤꯜꯂꯒ, "ꯀꯀꯥ, ꯑꯩꯕꯨꯗꯤ ꯎꯆꯤꯟ ꯅꯥꯆꯤꯟꯅ ꯐꯥꯕꯣꯏ ꯄꯪꯕꯣꯏ ꯇꯧꯗꯅ ꯑꯃꯗꯤ ꯐꯪꯂꯦ꯫ ꯀꯀꯥꯒꯤꯗꯤ ꯀꯗꯥꯏ?" ꯇꯣꯝꯕꯤ ꯅꯣꯛꯂꯒ, "ꯂꯩꯗ ꯑꯩꯁꯨ ꯅꯣꯏꯅ ꯈꯪꯗꯕ ꯑꯃ꯫" ꯁꯤꯟꯊꯣꯏꯕ ꯃꯃꯤꯠ ꯂꯪꯊꯣꯛꯂꯒ, "ꯍꯥ, ꯀꯥꯏꯗꯒꯤ? ꯀꯩ ꯃꯤꯡ ꯀꯧꯔꯤꯕ?" "ꯑꯃꯨꯛ ꯃꯤ ꯇꯥꯔꯒꯦ ꯍꯥꯏꯔꯣ? ꯌꯥꯔꯣꯏ ꯍꯥꯏꯕ, ꯄꯨꯔꯛꯑꯒ ꯀꯣꯟꯅ ꯈꯪꯉꯣ꯫" "ꯑꯣꯍꯣ, ꯈꯪꯉꯦ ꯈꯪꯉꯦ ꯑꯩ꯫ ꯑꯋꯥꯡꯒꯤ ꯏꯆꯦ ꯃꯦꯝꯆꯧꯕꯤꯗꯣ ꯑꯣꯏꯔꯝꯅꯤꯅꯦ꯫ ꯑꯁ, ꯑꯗꯨꯒꯗꯤ ꯐꯖꯕꯅꯤꯍꯦ꯫ ꯈꯨꯅꯤꯡꯗꯨꯁꯨ ꯉꯥ ꯌꯣꯛ ꯌꯥꯔꯅꯤ꯫ ꯎꯁꯤꯠꯇ꯭ꯔꯤꯔꯣ ꯅꯪꯒꯤꯗꯣ?" "ꯆꯨꯝꯃꯦ ꯆꯨꯝꯃꯦ ꯑꯩꯅ ꯍꯥꯏꯕ꯫ ꯇꯧꯅꯨꯗ ꯑꯗꯨꯗꯤ, ꯃꯤ ꯃꯥꯒꯤ ꯃꯅꯥꯛꯇ ꯃꯤ ꯆꯪꯕ ꯉꯝꯅꯗꯕꯅꯦꯃꯦ꯫" "ꯀꯩꯒꯤ ꯑꯗꯨꯗꯤ?" "ꯍꯣ, ꯁꯦꯒ꯭ꯔꯥꯛ ꯃꯅꯝꯗꯣ ꯍꯥꯏꯕ꯫ ꯑꯩꯗꯤꯅꯦ, ꯑꯣ ꯑꯗꯨꯝ ꯑꯣꯅꯤꯡꯉꯤ꯫" ꯀꯨꯟꯖꯣꯅ, "ꯌꯥꯔꯦꯗ, ꯈꯔ ꯉꯥꯡꯅꯔꯗꯤ ꯅꯣꯏꯕꯣ꯫" ꯔꯥꯅꯤ ꯇꯣꯝꯕꯤꯗ ꯑꯣꯟꯁꯤꯜꯂꯒ, "ꯅꯪꯕꯨ ꯃꯦꯝꯆꯧꯕꯤꯒ ꯅꯨꯡꯁꯤꯅꯔꯤꯔꯣ?" ꯇꯣꯝꯕꯤ ꯏꯀꯥꯏꯅ, "ꯏꯇꯩꯃ, ꯁꯨꯝ ꯆꯝꯅ꯫" "ꯌꯥꯏꯗ, ꯌꯥꯏꯗ, ꯀꯥꯏꯗꯦ, ꯅꯁꯥ ꯅꯁꯥꯕꯨ ꯌꯥꯅꯔꯗꯤ꯫" ꯁꯤꯟꯊꯣꯏꯕꯅ, "ꯑꯩꯗꯤ ꯁꯩꯇ ꯃꯉꯣꯟꯗ ꯏꯟꯗꯣꯝꯆꯥ ꯀꯥꯏꯅ ꯀꯧꯗꯣꯏꯅꯦꯕ꯫" ꯇꯣꯝꯕꯤꯅ, "ꯎꯄꯥꯏ ꯂꯩꯇꯦ, ꯀꯧ ꯇꯥꯕꯅꯤ꯫" ꯁꯤꯟꯊꯣꯏꯕ ꯃꯄꯥꯗ ꯑꯃꯨꯛ ꯑꯣꯟꯁꯤꯟꯗꯨꯅ, "ꯕꯕꯥ, ꯑꯩ ꯅꯨꯄꯤꯗꯣ ꯈꯔ ꯊꯨꯅ ꯍꯥꯏꯅꯔꯣꯕ, ꯂꯨꯍꯣꯡꯕꯗꯨ ꯊꯨꯖꯅꯕ꯫ ꯃꯉꯥꯅꯤ ꯆꯥꯛꯀꯧꯕ ꯅꯣꯡꯉꯥꯜꯂꯒ ꯑꯩ ꯇꯣꯉꯥꯟ ꯆꯥꯒꯦꯕ꯫" ꯔꯥꯅꯤꯅ, "ꯀꯌꯥꯗꯅꯣ ꯌꯦꯡꯉꯨꯅꯦ ꯃꯁꯦ꯫" ꯁꯤꯟꯊꯣꯏꯕꯗꯨ ꯀꯣꯐꯤꯗꯨ ꯊꯛꯂꯒ ꯃꯥꯁꯨ ꯆꯪꯈ꯭ꯔꯦ꯫ ꯉꯥꯟꯊꯣꯏꯁꯨ ꯍꯧꯒꯠꯇꯨꯅ ꯃꯈꯣꯏꯒꯤ ꯂꯩꯔꯤꯕ ꯀꯥꯁꯤꯡ ꯑꯗꯨ ꯊꯨꯡꯅꯅꯕ ꯋꯥꯏ ꯇꯩꯔꯤ꯫ ꯉꯝꯕ ꯍꯀꯥꯝ ꯋꯥ ꯋꯥ ꯆꯜꯂꯒ ꯕꯦꯝꯃꯒꯤ ꯀꯥꯗꯒꯤ ꯈꯨꯗꯩ ꯑꯃ ꯁꯦꯠꯂꯒ ꯊꯣꯛꯂꯛꯏ꯫ ꯃꯗꯨ ꯎꯕꯗ ꯉꯥꯟꯊꯣꯏꯗꯤ ꯉꯛꯄꯅ ꯂꯣꯏꯔꯦ꯫ ꯃꯁꯥꯗ ꯍꯩꯅꯗꯕꯁꯨ ꯐꯥꯎꯔꯦ꯫ ꯉꯥꯟꯊꯣꯏꯅ ꯆꯥꯛ ꯏꯁꯤꯡ ꯂꯣꯏꯅ ꯍꯣꯠꯅꯗꯨꯅ ꯂꯣꯏꯔꯦ꯫ ꯉꯝꯕꯁꯨ ꯃꯌꯨꯝꯗ ꯍꯟꯗ꯭ꯔꯕꯅꯤꯅ ꯃꯥꯁꯨ ꯆꯪꯂꯛꯏ꯫ ꯑꯍꯜ ꯂꯃꯟ ꯂꯩ ꯈꯪꯗ꯭ꯔꯦ ꯃꯈꯣꯏ ꯑꯅꯤꯒꯤ ꯃꯇꯧꯗꯨ꯫ ꯌꯥꯝ ꯊꯤꯅ ꯑꯣꯚꯔ ꯆꯠꯄꯗꯤ ꯅꯠꯇꯦ, ꯑꯗꯨꯕꯨ ꯉꯥꯟꯊꯣꯏꯗꯤ ꯌꯦꯡꯕꯗ ꯌꯥꯝ ꯍꯩꯅꯗ꯭ꯔꯦ꯫ ꯆꯥꯛ ꯇꯣꯛꯂꯛꯄꯗꯨꯗ ꯑꯣꯀꯦꯟ ꯐꯣꯟꯗ ꯋꯥꯔꯤ ꯀꯟꯅ ꯁꯥꯟꯅꯔꯤ꯫ "ꯍꯣꯏ, ꯍꯣꯏ, ꯑꯩꯁꯨ ꯁꯣꯝꯗ ꯈꯔ ꯈꯟꯅꯖꯔꯛꯈꯤꯒꯦ, ꯏꯇꯥꯎ꯫" ꯀꯨꯟꯖꯣꯅ, "ꯈꯟꯅꯕ ꯅꯠꯇꯦ, ꯏꯇꯥꯎ ꯍꯥꯏꯕ ꯃꯤꯡꯊꯣꯜꯁꯤ ꯃꯥꯡꯍꯟꯅꯔꯣꯏꯁꯤ꯫ ꯃꯔꯨꯞꯀꯤ ꯃꯔꯤꯁꯨ ꯍꯦꯟꯅ ꯆꯦꯠꯅꯕ ꯍꯥꯏꯖꯕꯅꯤ꯫ ꯑꯩꯁꯨ ꯃꯗꯨꯃꯛ ꯂꯦꯞꯂꯤꯕꯅꯤ꯫ ꯑꯗꯨꯗ ꯑꯉꯥꯡ ꯃꯁꯥꯅꯕꯨ ꯌꯥꯗꯦꯅꯦ꯫" ꯉꯥꯟꯊꯣꯏ ꯊꯕꯛ ꯂꯣꯏꯁꯤꯜꯂꯒ ꯆꯪꯒꯦ ꯍꯥꯏꯅ ꯊꯣꯛꯂꯛꯄꯗ ꯃꯌꯥꯏ ꯀꯥꯗꯨꯗ ꯃꯄꯥꯅ ꯍꯥꯏꯕꯗꯨ ꯇꯥꯔꯨꯔꯦ꯫ ꯆꯠꯂꯝꯕꯗꯒꯤ ꯆꯞ ꯂꯦꯞꯂꯒ ꯃꯄꯥꯗ ꯌꯦꯡꯂꯛꯏ꯫ ꯕꯦꯝꯃ ꯏꯕꯦꯝꯃꯒ ꯂꯣꯏꯅꯅ ꯉꯥꯟꯊꯣꯏꯗ ꯌꯦꯡꯂꯒ ꯀꯔꯦꯝꯅꯕꯒꯤ ꯃꯑꯣꯡꯗ ꯅꯣꯛꯐꯦꯠ ꯇꯧꯏ꯫ ꯀꯨꯟꯖꯣꯅ, "ꯑꯗꯨꯕꯨ ꯍꯦꯛꯇ ꯌꯥꯒꯗ꯭ꯔꯣ ꯏꯇꯥꯎ? ꯑꯉꯥꯡꯗꯣ ꯑꯩꯁꯨ ꯃꯁꯛ ꯃꯨꯟꯅ ꯈꯪꯏ꯫ ꯑꯉꯥꯡ ꯃꯁꯥꯅꯗꯤ ꯌꯥꯏ ꯍꯥꯏꯕ ꯑꯩꯁꯨ ꯈꯪꯏ꯫ ꯑꯗꯨꯗ ꯏꯇꯥꯎꯅ ꯄꯤꯅꯤꯡꯗ꯭ꯔꯤꯕꯒꯤ ꯃꯔꯝꯅ ꯀꯔꯤꯒꯤ?" "ꯑꯩꯅ ꯄꯤꯅꯤꯡꯗꯕ ꯅꯠꯇꯦꯅꯦ ꯏꯇꯥꯎ꯫ ꯊꯥꯖꯗ꯭ꯔꯒ ꯑꯉꯥꯡ ꯃꯁꯥꯗ ꯍꯪꯕꯤꯔꯨ ꯂꯥꯎ꯫" "ꯐꯔꯦ, ꯐꯔꯦ, ꯑꯩꯁꯨ ꯃꯄꯥꯅꯤ꯫ ꯑꯩꯅ ꯉꯝꯅꯕ ꯏꯃꯧꯕꯨ ꯊꯦꯝꯒꯅꯤ꯫ ꯐꯔꯦ, ꯊꯝꯖꯔꯒꯦ꯫" ꯐꯣꯟꯗꯨ ꯊꯝꯈꯤꯕꯒ ꯑꯣꯀꯦꯟ ꯉꯥꯟꯊꯣꯏꯗ ꯌꯦꯡꯂꯒ, "ꯁꯤꯗ ꯂꯥꯎ꯫" ꯉꯥꯟꯊꯣꯏ ꯀꯤꯅ ꯇꯞꯅ ꯆꯪꯁꯤꯟꯗꯨꯅ ꯃꯄꯥꯒꯤ ꯃꯅꯥꯛꯇ ꯐꯝꯃꯤ꯫ ꯑꯣꯀꯦꯟꯅ, "ꯑꯩꯅ ꯍꯥꯏꯁꯦ ꯃꯨꯟꯅ ꯇꯥꯎ, ꯑꯗꯨꯒ ꯌꯥꯗꯕꯁꯨ ꯌꯥꯔꯣꯏ꯫" "ꯀꯔꯤ ꯋꯥꯅꯣ ꯕꯕꯥ?" "ꯅꯪ ꯑꯩꯕꯨꯗꯤ ꯅꯨꯡꯁꯤꯕ꯭ꯔꯥ?" "ꯅꯨꯡꯁꯤꯌꯦ꯫ ꯀꯩꯒꯤ ꯅꯨꯡꯁꯤꯔꯣꯏꯗꯣꯏꯅꯣ ꯕꯕꯥꯕꯣ?" "ꯑꯩꯈꯛ ꯅꯨꯡꯁꯤꯕ, ꯑꯗꯨꯒ ꯏꯃꯨꯡꯗ ꯂꯩꯔꯤꯕ ꯃꯌꯥꯝꯁꯤ ꯑꯃꯠꯇ ꯅꯨꯡꯁꯤꯕ ꯉꯝꯗꯦ ꯁꯤꯔꯥ?" "ꯅꯨꯡꯁꯤ꯫ ꯀꯩꯒꯤ ꯅꯨꯡꯁꯤꯔꯣꯏꯗꯣꯏꯅꯣ? ꯏꯃꯨꯡꯗ ꯂꯩꯔꯤꯕ ꯃꯤꯄꯨꯝ ꯈꯨꯗꯤꯡ ꯅꯨꯡꯁꯤ꯫ ꯑꯗꯨꯗꯤ ꯑꯩ ꯋꯥ ꯍꯥꯏꯒꯦ꯫ ꯉꯁꯤ ꯅꯣꯡ ꯅꯤꯅꯤꯒꯤ ꯃꯇꯨꯡꯗ ꯀꯨꯟꯖꯣ ꯁꯣꯏꯗꯅ ꯂꯥꯛꯀꯅꯤ꯫ ꯑꯩ ꯊꯥꯖꯩ꯫ ꯃꯥꯅ ꯂꯥꯛꯄ ꯃꯇꯝꯗ ꯂꯨꯍꯣꯡꯕꯁꯦ ꯅꯪ ꯅꯁꯥꯅ ꯌꯥꯗꯦ ꯍꯥꯏꯅ ꯈꯨꯝꯒꯗꯕ꯫ ꯉꯥꯟꯊꯣꯏ ꯉꯛꯅ ꯃꯄꯥꯗ ꯌꯦꯡꯉꯤ꯫ ꯀꯩꯒꯤꯅꯣ ꯕꯕꯥ? ꯅꯆꯥꯁꯦ ꯆꯦꯜꯂꯨꯔꯕꯤꯅꯦ꯫ ꯃꯌꯥꯝꯒꯤ ꯃꯤꯅꯣꯛ ꯃꯩꯁꯥ ꯃꯔꯛꯁꯤꯗ ꯑꯩꯕꯨ ꯀꯔꯝ ꯈꯨꯝꯃꯣ ꯍꯥꯏꯕꯅꯣ ꯕꯕꯥ? ꯑꯩꯈꯣꯏꯅ ꯍꯥꯏꯕꯗꯨꯗꯪ ꯇꯧ꯫ ꯁꯤꯗꯒꯤ ꯋꯥ ꯃꯈꯥ ꯇꯥꯔꯛꯀꯅꯨ꯫ ꯌꯥꯔꯦ, ꯆꯪꯉꯣ꯫ ꯉꯥꯟꯊꯣꯏ ꯆꯪꯗꯦ, ꯃꯄꯥꯗ ꯑꯣꯟꯁꯤꯜꯂꯒ, "ꯕꯕꯥ, ꯑꯗꯨꯃꯥꯏꯅ ꯇꯧꯒꯅꯨ꯫ ꯅꯆꯥꯕꯨ ꯅꯨꯡꯁꯤꯗ꯭ꯔꯕꯣ ꯕꯕꯥ?" ꯉꯥꯟꯊꯣꯏ ꯀꯞꯇꯨꯅ ꯃꯄꯥꯗ ꯍꯥꯏꯖꯩ꯫ ꯑꯗꯨꯕꯨ ꯇꯥꯒꯗꯕ ꯃꯥꯅ ꯇꯥꯗ꯭ꯔꯦ꯫ ꯀꯔꯤꯗꯤ ꯎꯄꯥꯏ ꯂꯩ? ꯑꯣꯀꯦꯟꯁꯨ ꯈꯨꯝꯂꯝꯗꯅ ꯆꯠꯈꯤ꯫ ꯏꯕꯦꯝꯃꯁꯨ ꯑꯣꯀꯦꯟꯒꯤ ꯇꯨꯡ ꯏꯟꯅꯈꯤ꯫ ꯕꯦꯝꯃ ꯀꯔꯦꯝꯅꯅ, "ꯑꯩꯅ ꯍꯥꯏꯗ꯭ꯔꯣ ꯑꯣꯏꯔꯣꯏ ꯍꯥꯏꯗꯅ? ꯑꯩꯒꯤ ꯄꯨꯟꯁꯤꯗ ꯁꯤꯡꯅꯧꯑꯣ, ꯀꯩꯗꯧꯉꯩꯗꯁꯨ ꯑꯐꯕ ꯑꯣꯏꯔꯣꯏ ꯈꯪꯉꯕ?" ꯑꯁꯤ ꯍꯥꯏꯔꯒ ꯕꯦꯝꯃꯁꯨ ꯆꯪꯈ꯭ꯔꯦ꯫ ꯉꯥꯟꯊꯣꯏ ꯃꯇꯣꯝꯇ ꯁꯣꯐꯥꯗ ꯐꯝꯗꯨꯅ ꯀꯞꯆꯔꯤ꯫ ꯀꯔꯤꯗꯤ ꯍꯥꯏꯔꯨꯅꯤ, ꯑꯍꯜ ꯂꯃꯟꯅ ꯁꯤꯟꯕꯗ ꯃꯥꯅ ꯈꯨꯠ ꯊꯤꯡꯖꯤꯟꯕ ꯃꯇꯤꯛ ꯅꯠꯇꯦ꯫ ꯀꯅꯥ ꯂꯩꯖꯗ꯭ꯔꯕ ꯑꯃꯒꯨꯝ ꯊꯦꯝꯕꯤꯅꯕ ꯂꯩꯇꯅ ꯄꯤꯔꯥꯡ ꯃꯥꯁꯨ ꯃꯅꯤꯡ ꯇꯝꯅ ꯁꯤꯟꯊꯔꯤ꯫ ꯁꯣꯝꯗꯅ ꯁꯤꯟꯊꯣꯏꯕ ꯃꯄꯥꯅ ꯇꯝꯕꯗꯒꯤ ꯄꯥꯎ ꯑꯗꯨ ꯇꯥꯕꯗ ꯃꯩ ꯍꯧꯅ ꯁꯥꯎꯔꯤ꯫ ꯄꯨꯝꯅꯃꯛ ꯑꯣꯏꯗꯕꯅꯤ, ꯅꯝꯊꯥꯛꯅꯤ꯫ ꯑꯩꯉꯣꯟꯗ ꯅꯝꯊꯥꯛ ꯇꯧꯔꯗꯤ ꯅꯣꯏꯁꯨ ꯑꯩꯅ ꯂꯦꯝꯅ ꯑꯝꯇ ꯊꯥꯔꯣꯏ꯫ ꯅꯣꯏꯅ ꯉꯝꯕ꯭ꯔꯥ, ꯑꯩꯅ ꯉꯝꯕ꯭ꯔꯥ ꯌꯦꯡꯅꯕ ꯇꯥꯔꯦꯗꯅ꯫ ꯁꯤꯟꯊꯣꯏꯕ ꯁꯥꯎꯅ ꯃꯄꯥꯟꯗ ꯊꯣꯛꯈꯤ꯫ ꯔꯥꯅꯤꯅ ꯃꯆꯥꯕꯨ ꯈꯥꯝꯗꯨꯅ, "ꯊꯣꯏꯕ, ꯑꯃꯨꯛꯇ ꯇꯞꯊꯧꯅꯦ ꯅꯪꯕꯣ꯫ ꯀꯅꯥꯅ ꯈꯪꯕꯅꯣ, ꯃꯌꯨꯝ ꯌꯧꯔꯒ ꯃꯁꯥꯅ ꯌꯥꯗꯦ ꯍꯥꯏꯔꯝꯕꯁꯨ꯫ ꯑꯩꯈꯣꯏꯅ ꯈꯪꯕ ꯅꯠꯇꯦꯗꯣ꯫" ꯁꯤꯟꯊꯣꯏꯕ ꯃꯃꯥꯗ ꯑꯣꯟꯁꯤꯜꯂꯒ ꯈꯔ ꯇꯞꯊꯅ, "ꯏꯃꯥ, ꯑꯩ ꯈꯪꯉꯤ, ꯄꯨꯝꯅꯃꯛ ꯈꯪꯉꯤ꯫ ꯊꯣꯏ ꯃꯁꯥꯅ ꯌꯥꯗꯦ ꯍꯥꯏꯕꯁꯦ ꯁꯨꯡꯊꯥ ꯊꯥꯖꯗꯦ꯫" "ꯊꯥꯖꯗꯕ ꯀꯣꯝꯗ ꯉꯥ ꯂꯩ ꯍꯥꯏꯕꯗꯨꯅꯤ꯫ ꯑꯩꯁꯨꯅꯦ, ꯏꯆꯥ ꯊꯣꯏꯗꯣ ꯌꯥꯝ ꯅꯨꯡꯁꯤ꯫ ꯃꯥꯅ ꯑꯁꯨꯝꯅ ꯍꯥꯏꯔꯛꯀꯅꯤ ꯍꯥꯏꯕꯁꯦ ꯏꯃꯥꯁꯨ ꯊꯥꯖꯗꯦꯅꯦ꯫" "ꯏꯃꯥ, ꯊꯣꯏ ꯃꯁꯥꯅ ꯌꯥꯏ꯫ ꯏꯃꯨꯡꯗꯨꯅ ꯄꯤꯔꯣꯏ ꯈꯟꯅ ꯍꯥꯏꯔꯛꯂꯤꯅꯤ꯫" "ꯅꯪꯅꯁꯨ ꯐꯥꯏ ꯍꯥꯏ, ꯑꯗꯨꯗꯕꯨ ꯀꯅꯥꯅ ꯌꯥꯗꯣꯏꯅꯣ?" ꯁꯤꯟꯊꯣꯏꯕ ꯈꯣꯟ ꯈꯔ ꯀꯟꯅ, "ꯐꯥꯏ ꯍꯥꯏꯔꯤꯁꯦ ꯃꯁꯥꯅ ꯌꯥꯗ꯭ꯔꯗꯤ ꯏꯃꯨꯡꯁꯤꯗ ꯂꯥꯎ ꯈꯣꯡꯗꯅ ꯀꯞꯀꯗꯕ ꯅꯠꯇ꯭ꯔꯣ? ꯑꯩꯅ ꯊꯣꯏ ꯄꯨꯔꯛꯄꯗꯅꯦ ꯊꯣꯏ ꯀꯞꯈꯤꯕ꯭ꯔꯣ? ꯍꯣꯏꯅꯦ, ꯀꯞꯇ꯭ꯔꯕꯁꯨ ꯎꯄꯥꯏ ꯂꯩꯇꯦ ꯏꯕꯨꯡꯉꯣ꯫ ꯃꯤꯅ ꯄꯤꯅꯤꯡꯗ꯭ꯔꯒꯕꯨ ꯀꯩ ꯍꯥꯏꯗꯣꯏꯅꯣ? ꯑꯩꯅ ꯊꯣꯏꯕꯨ ꯌꯨꯝꯁꯤꯗ ꯄꯨꯔꯛꯄ ꯉꯝꯗ꯭ꯔꯕ ꯑꯩ ꯁꯤꯟꯊꯣꯏꯕ ꯅꯠꯇꯦ꯫ ꯀꯨꯟꯖꯣꯅ, ꯊꯣꯏꯕ, ꯇꯞꯊꯧꯅꯦ ꯅꯪꯕꯣ꯫ ꯏꯃꯧꯒꯤ ꯋꯥ ꯍꯪꯕ ꯑꯩꯅ ꯆꯠꯀꯅꯤ꯫ ꯁꯤꯟꯊꯣꯏꯕ ꯆꯠꯂꯝꯕꯗꯒꯤ ꯃꯄꯥꯒꯤ ꯃꯅꯥꯛꯇ ꯆꯪꯁꯤꯟꯗꯨꯅ ꯐꯝꯃꯤ꯫ ꯑꯗꯨꯒ ꯈꯣꯟ ꯈꯔ ꯋꯥꯡꯅ, ꯕꯕꯥ, ꯑꯩ ꯈꯪꯉꯤ, ꯊꯣꯏ ꯃꯁꯥꯅ ꯌꯥꯏ ꯍꯥꯏꯕ꯫ ꯈꯔ ꯑꯃꯨꯛ ꯇꯞꯅ, ꯊꯣꯏ ꯌꯥꯝ ꯋꯥꯅꯁꯨ ꯂꯩꯕ ꯃꯥꯜꯂꯦ꯫ ꯀꯨꯟꯖꯣ ꯃꯆꯥꯗ ꯌꯦꯡꯂꯒ, ꯅꯪꯗꯤ ꯀꯔꯝꯅ? ꯁꯤꯟꯊꯣꯏꯕ ꯅꯨꯡꯉꯥꯏꯇꯅ, ꯕꯕꯥ, ꯂꯨꯍꯣꯡꯕꯒꯤ ꯋꯥ ꯂꯦꯞꯅꯕꯒꯤ ꯋꯥꯁꯦ ꯑꯩꯅ ꯕꯕꯥꯍꯣꯏꯗ ꯍꯧꯗꯣꯛꯄ ꯅꯠꯇꯦ꯫ ꯊꯣꯏꯗꯨ ꯉꯔꯥꯡ ꯋꯥꯔꯤ ꯁꯥꯟꯅꯩ꯫ ꯋꯥ ꯂꯦꯞꯅꯕ ꯂꯥꯛꯈꯤꯔꯣꯏꯗ꯭ꯔꯥ ꯍꯥꯏꯔꯦ꯫ ꯔꯥꯅꯤꯅ, ꯑꯣꯍꯣ, ꯑꯗꯨꯅ ꯇꯥꯛꯄꯗꯤ ꯏꯆꯥ ꯊꯣꯏ ꯃꯁꯥꯅ ꯌꯥꯏ꯫ ꯌꯨꯝꯗꯨꯗ ꯂꯩꯅꯤꯡꯗꯕꯒꯤ ꯃꯁꯥꯅ ꯐꯥꯎꯕ ꯍꯥꯏꯔꯛꯂꯕꯅꯤ꯫ ꯑꯗꯨꯒ ꯃꯄꯥꯅ ꯄꯤꯅꯤꯡꯗꯕꯒ ꯁꯥꯔꯗꯅ꯫ ꯀꯨꯟꯖꯣꯅ, ꯑꯗꯨ ꯌꯧꯔꯗꯤ ꯑꯩ ꯇꯧꯔꯒꯦ ꯃꯈꯥ ꯇꯥꯕ ꯊꯕꯛꯇꯤ꯫ ꯅꯨꯡꯊꯤꯜ ꯄꯨꯡ 3 ꯇꯥꯔꯛꯄ ꯑꯗꯨꯋꯥꯏꯗ ꯀꯨꯟꯖꯣ ꯁꯥꯎꯅ ꯑꯣꯈꯦꯟ ꯍꯣꯏꯗ ꯂꯥꯛꯏ꯫ ꯏꯕꯦꯝꯃ ꯃꯥꯡꯒꯣꯟꯗ ꯐꯝꯗꯨꯅ ꯍꯩ ꯆꯥꯔꯤ꯫ ꯀꯨꯟꯖꯣ ꯐꯅ ꯁꯥꯎꯔꯕꯁꯨ ꯃꯤꯒꯤ ꯃꯌꯨꯝꯅꯤ ꯈꯜꯂꯒ ꯈꯔ ꯇꯞꯊꯅ, ꯏꯆꯥ ꯊꯣꯏ ꯑꯃꯨꯛꯇ ꯎꯅꯒꯦ꯫ ꯏꯕꯦꯝꯃ ꯑꯣꯟꯊꯣꯔꯛꯇꯨꯅ, ꯀꯩꯅꯣ, ꯀꯅꯥ ꯍꯪꯕꯤꯕ ꯑꯣꯏꯔꯕꯅꯣ ꯁꯣꯝꯕꯣ? ꯍꯦꯛ ꯂꯥꯛꯄꯒ ꯑꯍꯜ ꯂꯃꯟꯗꯤ ꯍꯥꯏꯗꯅ ꯊꯣꯏ ꯍꯥꯟꯅ ꯍꯥꯏꯕꯤꯔꯤꯁꯤꯕꯣ? ꯑꯇꯩ ꯃꯤꯗꯤ ꯗꯔꯀꯥꯔ ꯑꯣꯏꯗꯦ, ꯃꯔꯨ ꯑꯣꯏꯅ ꯊꯣꯏꯅꯤ꯫ ꯑꯣꯍꯣ, ꯑꯗꯨꯗꯤ ꯊꯣꯏꯒ ꯑꯔꯣꯟꯕ ꯃꯔꯤ ꯂꯩꯅꯕ꯭ꯔꯣ? ꯂꯥꯛꯂꯤꯕꯗꯨ ꯔꯥꯅꯤꯁꯨ ꯌꯥꯎꯔꯤꯕꯅꯤ꯫ ꯃꯥꯁꯨ ꯋꯥ ꯉꯥꯡꯉꯣꯏ ꯈꯟꯅ ꯉꯥꯡꯗꯕꯅꯤ꯫ ꯑꯗꯨꯕꯨ ꯍꯟꯗꯛꯀꯤ ꯋꯥꯗꯨꯃꯗꯤ ꯃꯩ ꯍꯧꯅ ꯁꯥꯎꯔꯦ꯫ ꯈꯥꯝꯕ ꯅꯪꯕ ꯅꯠꯇꯦ꯫ ꯄ꯭ꯔꯞ ꯄ꯭ꯔꯞ ꯆꯪꯁꯤꯟꯗꯨꯅ ꯏꯕꯦꯝꯃꯒꯤ ꯃꯃꯥꯏꯗ ꯈꯨꯄꯥꯛꯅ ꯊꯥꯏ꯫ ꯅꯪꯒꯨꯝꯕ ꯃꯤꯅ ꯑꯗꯨꯒꯨꯝꯕ ꯋꯥ ꯍꯥꯏꯗꯅ ꯀꯅꯥꯅ ꯍꯥꯏꯒꯅꯤ ꯍꯥ? ꯅꯪꯁꯦ ꯑꯩꯈꯣꯏꯕꯨ ꯎꯁꯤꯠꯇꯕꯅꯤ꯫ ꯑꯩꯈꯣꯏꯁꯦ ꯀꯔꯤ ꯑꯣꯏꯅ ꯎꯒꯦ? ꯑꯣꯀꯦꯟ ꯊꯣꯡꯒꯥꯜꯂꯣꯝꯗꯒꯤ ꯊꯧꯁꯥꯗꯅ ꯆꯪꯂꯛꯇꯨꯅ, ꯀꯩꯅꯣ, ꯃꯤꯒꯤ ꯌꯨꯝꯗ ꯂꯥꯛꯂꯒ ꯈꯠꯅꯕ ꯍꯧꯔꯤꯁꯤꯕꯣ? ꯌꯨꯝꯗ ꯊꯕꯛ ꯑꯝꯇ ꯂꯩꯇ꯭ꯔꯕꯣ ꯇꯧꯔꯤꯁꯤꯕꯣ? ꯑꯣꯀꯦꯟ ꯀꯨꯟꯖꯣꯒꯤ ꯋꯥꯗꯨꯗ ꯁꯥꯎꯅꯤꯡꯂꯦ꯫ ꯑꯗꯨ ꯀꯨꯏꯅ ꯃꯔꯨꯞ ꯑꯣꯏꯅ ꯂꯣꯏꯅꯔꯛꯄ ꯑꯣꯀꯦꯟꯒꯤ ꯑꯗꯨꯒꯨꯝꯕ ꯋꯥꯍꯩ ꯑꯃꯨꯛꯇ ꯇꯥꯗ꯭ꯔꯤ꯫ ꯀꯨꯟꯖꯣ ꯁꯥꯎꯅ, ꯑꯩ ꯅꯣꯏꯒ ꯋꯥꯔꯤ ꯁꯥꯟꯅꯕ ꯂꯥꯛꯄ ꯅꯠꯇꯦ, ꯊꯣꯏ ꯀꯧꯊꯣꯔꯛꯑꯣ꯫ ꯑꯣꯀꯦꯟꯅ, ꯃꯔꯝꯗꯤ? ꯀꯨꯟꯖꯣꯅ, "ꯑꯩ ꯅꯨꯄꯥꯅꯤ, ꯅꯨꯄꯥ ꯑꯃ ꯑꯣꯏꯕꯒꯤ ꯏꯊꯧ ꯉꯥꯛꯅ ꯂꯥꯛꯄꯅꯤ꯫ ꯁꯣꯝꯁꯨ ꯍꯥꯏꯈꯤꯕ ꯋꯥ ꯉꯥꯛꯅꯁꯤ꯫" ꯑꯣꯀꯦꯟ ꯅꯣꯛꯂꯒ, "ꯑꯣ, ꯑꯩꯁꯦ ꯁꯣꯝ ꯍꯥꯏꯔꯕ? ꯑꯩꯁꯦ ꯅꯪꯒꯤ ꯀꯅꯥꯅꯣ?" ꯀꯨꯟꯖꯣ ꯊꯧꯁꯥꯗꯅ, "ꯃꯤꯅ ꯎꯠꯂꯛꯄ ꯊꯧꯒꯜꯂꯣꯟꯒꯤ ꯃꯇꯨꯡ ꯏꯟꯅ ꯀꯧꯖꯕꯅꯤ, ꯋꯥꯔꯧꯕꯤꯔꯣꯏ꯫ ꯏꯆꯥ ꯊꯣꯏ ꯍꯥꯟꯅ ꯑꯃꯨꯛꯇ ꯀꯧꯊꯣꯛꯄꯤꯔꯣ꯫" ꯊꯣꯏꯁꯨ ꯇꯥꯟꯖꯥ ꯆꯥꯅ ꯍꯦꯛ ꯊꯣꯡꯒꯥꯜꯂꯣꯝꯗꯒꯤ ꯆꯪꯂꯛꯏ꯫ ꯀꯨꯟꯖꯣ ꯂꯩꯔꯝꯕꯗꯨꯗ ꯍꯔꯥꯎꯕꯁꯨ ꯐꯥꯎꯏ꯫ ꯑꯗꯨꯕꯨ ꯃꯄꯥꯅ ꯍꯥꯏꯈꯤꯕ ꯋꯥꯗꯨ ꯅꯤꯡꯁꯤꯡꯂꯛꯄꯗ ꯍꯔꯥꯎꯔꯝꯕ ꯃꯥꯏꯊꯣꯡꯗꯨ ꯑꯃꯨꯛ ꯍꯟꯖꯤꯟꯈꯤ꯫ ꯑꯗꯨꯒ ꯇꯞꯅ ꯆꯪꯂꯛꯏ꯫ ꯔꯥꯅꯤ ꯉꯥꯟꯊꯣꯏ ꯆꯪꯂꯛꯄꯗꯨ ꯎꯕꯗ ꯍꯔꯥꯎꯅ, "ꯏꯆꯥꯊꯣꯏ, ꯏꯃꯥ ꯍꯣꯏ ꯂꯥꯛꯏꯌꯦ꯫" ꯉꯥꯟꯊꯣꯏꯁꯨ ꯈꯨꯝꯗꯕ ꯌꯥꯗꯕꯒꯤ, ꯅꯣꯛꯇꯕ ꯌꯥꯗꯕꯒꯤ ꯅꯣꯛꯏ꯫ "ꯏꯃꯥ, ꯕꯕꯥꯒ ꯂꯥꯛꯄꯤꯔꯝꯃꯤꯔꯣ?" ꯀꯨꯟꯖꯣ ꯅꯣꯛꯂꯒ, "ꯏꯆꯥ ꯎꯅꯕ ꯂꯥꯛꯂꯤꯕꯅꯤꯅꯦ꯫" ꯉꯥꯟꯊꯣꯏꯁꯨ ꯈꯪꯉꯤ ꯃꯉꯣꯟꯗ ꯋꯥ ꯍꯪꯕ ꯂꯥꯛꯂꯤꯕꯅꯤ ꯍꯥꯏꯕ꯫ ꯑꯗꯨꯕꯨ ꯑꯣꯀꯦꯅ ꯍꯥꯏꯈꯤꯕ ꯋꯥꯗꯨꯒꯤ ꯃꯇꯨꯡ ꯏꯟꯅ ꯉꯥꯟꯊꯣꯏ ꯈꯪꯖꯤꯟꯅꯗꯕ ꯁꯥꯗꯨꯅ, "ꯀꯩ ꯃꯇꯥꯡꯒꯤꯅꯣ ꯕꯕꯥ?" ꯀꯨꯟꯖꯣꯅ, "ꯏꯆꯥꯕꯨ ꯑꯩꯈꯣꯏꯗ ꯂꯩꯕ ꯍꯩꯅꯗ꯭ꯔꯕ꯭ꯔꯅꯦ? ꯀꯩꯒꯤꯅꯣ ꯏꯆꯥꯅ ꯂꯨꯍꯣꯡꯕ ꯌꯥꯗ꯭ꯔꯤꯕꯁꯤ? ꯏꯆꯥꯅ ꯌꯥꯗꯦ ꯍꯥꯏꯅ ꯈꯨꯝꯂꯤꯕꯅ ꯀꯔꯤꯒꯤꯅꯣ?" ꯉꯥꯟꯊꯣꯏ ꯑꯣꯀꯦꯟꯗ ꯍꯥꯏꯔꯞ ꯌꯦꯡꯉꯤ꯫ ꯑꯣꯀꯦꯟ ꯁꯨꯛꯂꯒ ꯃꯆꯥꯗ ꯌꯦꯡꯂꯒ ꯂꯩꯔꯝꯃꯤ꯫ ꯃꯗꯨ ꯎꯕꯗ ꯉꯥꯟꯊꯣꯏ ꯀꯤꯅ, "ꯕꯕꯥ, ꯑꯩ ꯏꯆꯥꯅ ꯌꯥꯗꯦ, ꯑꯩ ꯂꯨꯍꯣꯡꯕ ꯉꯝꯂꯣꯏꯌꯦ꯫" ꯉꯥꯟꯊꯣꯏ ꯆꯤꯝꯕꯥꯟ ꯊꯣꯡꯗ ꯍꯥꯏꯖꯔꯕꯁꯨ ꯊꯃꯣꯏꯅꯨꯡꯗꯗꯤ ꯋꯥꯅ ꯈꯥꯡꯂꯤ꯫ ꯔꯥꯅꯤ ꯇꯞꯅ ꯉꯥꯟꯊꯣꯏꯒꯤ ꯃꯅꯥꯛꯇ ꯆꯪꯂꯛꯇꯨꯅ ꯅꯣꯟꯊꯗꯨꯅ ꯂꯩꯔꯤꯕ ꯉꯥꯟꯊꯣꯏꯕꯨ ꯅꯣꯡꯈꯠꯄꯤꯗꯨꯅ, "ꯊꯣꯏ, ꯅꯪ ꯋꯥ ꯂꯣꯠꯀꯅꯨ꯫ ꯁꯦꯡꯅ ꯅꯪꯒꯤ ꯊꯃꯣꯏꯗ ꯂꯩꯔꯤꯕ ꯋꯥꯗꯣ ꯍꯥꯏꯌꯨ꯫ ꯀꯅꯥ ꯀꯤꯔꯤꯕꯅꯣ? ꯍꯥꯏꯌꯨꯅꯦ ꯁꯦꯡꯅ꯫" "ꯑꯩ ꯏꯆꯥꯅ ꯌꯥꯗꯦ꯫ ꯑꯩ ꯅꯨꯄꯥꯗꯨꯗ ꯂꯩꯕ ꯉꯝꯂꯣꯏ꯫ ꯁꯤꯗꯒꯤ ꯍꯦꯟꯕ ꯋꯥ ꯑꯩ ꯍꯥꯏꯅꯤꯡꯗꯦ꯫" ꯉꯥꯟꯊꯣꯏ ꯋꯥ ꯉꯥꯡꯂꯤꯕꯗꯨ ꯃꯄꯤꯗꯤ ꯇꯥꯗꯦ꯫ ꯑꯗꯨꯕꯨ ꯉꯥꯟꯊꯣꯏꯒꯤ ꯃꯤꯠꯂꯨꯗꯒꯤ ꯄꯤꯔꯥꯡꯗꯤ ꯏꯍꯧꯔꯛꯏ꯫ ꯔꯥꯅꯤꯁꯨ ꯈꯪꯉꯦ ꯉꯥꯟꯊꯣꯏꯅ ꯍꯥꯏꯔꯤꯕꯗꯨ ꯃꯥ ꯃꯁꯥꯒꯤ ꯑꯄꯥꯝꯕ ꯅꯠꯇꯦ ꯍꯥꯏꯕ꯫ ꯑꯗꯨꯕꯨ ꯀꯔꯤꯗꯤ ꯍꯥꯏꯔꯨꯅꯤ, ꯅꯨꯄꯤ ꯃꯁꯥꯅ ꯌꯥꯗꯦ ꯍꯥꯏꯔꯕꯅꯤꯅ꯫ ꯀꯨꯟꯖꯣꯒ ꯔꯥꯅꯤꯒ ꯅꯨꯡꯉꯥꯏꯇꯅ ꯍꯟꯈ꯭ꯔꯦ꯫